ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯤꯌꯥꯝꯗ ꯊꯝꯖꯒꯦ꯫ ꯑꯍꯥꯟꯕꯗ, ꯇꯃꯦꯡꯂꯣꯡꯗ ꯉꯁꯤ ꯁ꯭ꯇꯦꯠ ꯀꯦꯕꯤꯅꯦꯠ ꯃꯤꯐꯝ ꯄꯥꯡꯊꯣꯛꯈ꯭ꯔꯦ꯫ CM ꯕꯤꯔꯦꯟꯅ ꯇꯃꯦꯡꯂꯣꯡ ꯗꯤꯁꯇ꯭ꯔꯤꯛꯇ ꯂꯨꯄꯥ ꯀ꯭ꯔꯣꯔ 349 ꯍꯦꯟꯕꯒꯤ ꯄ꯭ꯔꯣꯖꯦꯛ 18 ꯎꯔꯦꯞ ꯎꯌꯨꯝ ꯇꯝꯈ꯭ꯔꯦ꯫ ꯀꯪꯂꯩꯄꯥꯛꯀꯤ ꯃꯩꯔꯥꯗꯒꯤ ꯂꯧꯈꯠꯆꯔꯒ, ꯑꯩꯈꯣꯏ ꯃꯁꯦꯜꯒꯤ ꯃꯔꯛꯇ ꯑꯩꯅ ꯃꯍꯦꯜꯂꯤ ꯍꯥꯏꯗꯨꯅ ꯂꯩꯅꯔꯕꯗꯤ ꯈꯛ ꯄꯨꯟꯁꯤꯟꯕ ꯑꯃꯗꯤ ꯇꯤꯟꯅꯕ ꯌꯥꯔꯣꯏ꯫ ꯑꯩꯈꯣꯏ ꯃꯁꯦꯜꯒꯤ ꯃꯔꯛꯇ ꯑꯃꯅ ꯑꯃꯕꯨ ꯏꯀꯥꯏ ꯈꯨꯝꯅꯗꯕ ꯑꯃꯗꯤ ꯊꯥꯖꯅꯗꯕꯒꯤ ꯃꯃꯤ ꯑꯃ ꯇꯥꯔꯛꯂꯤꯕꯁꯤꯅ ꯈꯨꯟꯅꯥꯏ ꯑꯁꯤꯒꯤ ꯑꯆꯧꯕ ꯃꯥꯡꯖꯕ ꯑꯃꯅꯤ꯫ ꯃꯁꯤ ꯑꯩꯈꯣꯏ ꯈꯛ ꯇꯧꯔꯣꯏꯁꯤ꯫ ꯑꯃꯅ ꯑꯃꯕꯨ ꯏꯀꯥꯏ ꯈꯨꯝꯅꯕ ꯑꯃꯗꯤ ꯊꯥꯖꯕ ꯊꯝꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟ ꯍꯥꯏꯈ꯭ꯔꯦ꯫ ꯋꯥꯐꯝ ꯑꯁꯤ ꯉꯁꯤ ꯗꯤꯁꯇ꯭ꯔꯤꯛ ꯑꯦꯗꯃꯤꯅꯤꯁꯇ꯭ꯔꯦꯁꯟ ꯇꯃꯦꯡꯂꯣꯡꯅ ꯁꯤꯟꯗꯨꯅ ꯇꯃꯦꯡꯂꯣꯡꯗ ꯄꯥꯡꯊꯣꯛꯈꯤꯕ ꯂꯩꯉꯥꯛꯅ ꯄꯥꯏꯈꯠꯄ ꯗꯤꯕꯂꯞꯃꯦꯟ ꯄ꯭ꯔꯣꯖꯦꯛ ꯀꯌꯥ ꯎꯔꯦꯞ ꯎꯌꯨꯝ ꯇꯝꯕꯒꯤ ꯊꯧꯔꯝꯗ ꯍꯥꯏꯈꯤꯕꯅꯤ꯫ ꯆꯤꯐ ꯃꯤꯅꯤꯁꯇꯔ ꯑꯦꯟ ꯕꯤꯔꯦꯟꯅ ꯂꯨꯆꯤꯡꯂꯤꯕ BJPꯒꯤ ꯆꯨꯡꯁꯤꯟꯅꯕ ꯂꯩꯉꯥꯛꯇ ꯌꯥꯎꯔꯤꯕ ꯃꯤꯅꯤꯁꯇꯔ, MLAꯁꯤꯡꯁꯨ ꯊꯧꯔꯝ ꯑꯗꯨꯗ ꯁꯔꯨꯛ ꯌꯥꯈꯤ꯫ ꯂꯣꯏꯅꯅ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗꯤ, ꯉꯁꯤ ꯂꯝꯗꯝ ꯑꯁꯤꯒꯤ ꯃꯤꯌꯥꯝꯅ ꯏꯟꯗꯤꯌꯥꯒꯤ ꯄꯨꯋꯥꯔꯤ ꯑꯃꯗꯤ ꯂꯝꯃꯤꯠ ꯇꯨꯃꯤꯠꯁꯤꯡꯗꯤ ꯃꯄꯨꯡ ꯐꯥꯅ ꯈꯪꯂꯤ, ꯑꯗꯨꯕꯨ ꯂꯝꯗꯝ ꯑꯁꯤꯒꯤ ꯄꯨꯋꯥꯔꯤ ꯑꯃꯗꯤ ꯈꯨꯟꯗꯥꯃꯤꯟꯅꯔꯤꯕ ꯌꯦꯜꯍꯧ ꯐꯨꯔꯨꯞꯁꯤꯡꯒꯤ ꯍꯧꯔꯛꯐꯝ, ꯆꯠꯅꯕꯤ, ꯅꯥꯠ ꯑꯃꯗꯤ ꯀꯜꯆꯔꯗꯤ ꯈꯪꯗꯕꯒꯨꯝ ꯇꯧꯏ꯫ ꯃꯁꯤ ꯈꯪꯅꯕꯒꯤꯗꯃꯛ ꯂꯩꯉꯥꯛꯅ ꯂꯝꯗꯝ ꯑꯁꯤꯒꯤ ꯅꯤꯡꯊꯧ 76ꯀꯤ ꯃꯃꯤꯡ ꯌꯥꯎꯕ, ꯂꯣꯏꯅꯅ ꯌꯦꯜꯍꯧ ꯐꯨꯔꯨꯞꯁꯤꯡꯒꯤ ꯆꯠꯅ ꯂꯣꯟꯆꯠꯁꯤꯡ ꯌꯥꯎꯕ ꯑꯃꯗꯤ ꯃꯅꯤꯄꯨꯔ ꯂꯩꯕꯥꯛꯅ ꯄꯥꯏꯈꯠꯂꯤꯕ ꯑꯃꯗꯤ ꯄꯥꯏꯈꯠꯅꯕ ꯍꯣꯠꯅꯔꯤꯕ ꯆꯥꯎꯈꯠ ꯊꯧꯔꯥꯡꯁꯤꯡꯒꯤ ꯊꯕꯛ ꯌꯥꯎꯕ ꯂꯥꯏꯔꯤꯛ ꯐꯣꯡꯂꯈꯤ꯫ ꯍꯥꯏꯔꯤꯕ ꯂꯥꯏꯔꯤꯛ ꯑꯁꯤ ꯚꯣꯂꯨꯝ 1ꯅꯤ꯫ ꯑꯁꯣꯏꯕ ꯑꯔꯥꯟꯕ ꯀꯌꯥ ꯌꯥꯎꯔꯕꯁꯨ ꯑꯅꯤꯁꯨꯕ ꯚꯣꯂꯨꯝꯗ ꯁꯦꯝꯗꯣꯛꯅꯕ ꯍꯣꯠꯅꯒꯅꯤ꯫ ꯉꯁꯤ ꯃꯥꯂꯦꯝꯗ ꯑꯃꯦꯔꯤꯀꯥꯅ ꯁꯨꯄꯔ ꯄꯥꯋꯔ ꯑꯣꯏꯔꯤꯕꯁꯤ ꯂꯝꯕꯤ ꯊꯣꯡ ꯐꯔꯝꯕꯅꯅꯤ꯫ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯂꯩꯕꯥꯛ ꯑꯁꯤꯒꯤ ꯂꯝꯕꯤ ꯊꯣꯡꯒꯤ ꯐꯤꯕꯝ ꯐꯒꯠꯍꯟꯅꯕ ꯊꯧꯔꯥꯡꯁꯤꯡ ꯂꯦꯞꯇꯅ ꯄꯥꯏꯈꯠꯂꯤ꯫ ꯃꯗꯨꯒꯤ ꯃꯅꯨꯡ ꯆꯟꯅ ꯇꯃꯦꯡꯂꯣꯡ ꯗꯤꯁꯇ꯭ꯔꯤꯛꯀꯤ ꯂꯝꯕꯤ ꯊꯣꯡꯁꯤꯡꯁꯨ ꯍꯧꯖꯤꯛ ꯑꯌꯥꯝꯕ ꯁꯦꯝꯖꯤꯜꯂꯤ꯫ ꯋꯥꯠꯍꯧꯔꯤꯕꯁꯤꯡꯁꯨ ꯁꯦꯝꯖꯤꯟꯕ ꯍꯧꯔꯒꯅꯤ ꯍꯥꯏꯈꯤ꯫ ꯆꯤꯐ ꯃꯤꯅꯤꯁꯇꯔꯅ ꯃꯈꯥ ꯇꯥꯅ ꯍꯥꯏ, ꯂꯩꯉꯥꯛꯅ ꯃꯤꯌꯥꯝꯒꯤꯗꯃꯛ ꯄꯥꯏꯈꯠꯂꯤꯕ ꯈꯨꯗꯣꯡꯆꯥꯕꯁꯤꯡ ꯆꯤꯡ ꯑꯃꯗꯤ ꯇꯝ ꯑꯅꯤꯃꯛꯇ ꯆꯞ ꯃꯥꯟꯅꯅ ꯐꯪꯍꯜꯂꯤ꯫ BJP ꯂꯩꯉꯥꯛ ꯄꯥꯏꯔꯛꯄ ꯆꯍꯤ 7 ꯐꯥꯖꯤꯜꯂꯛꯄ ꯃꯇꯝꯗ ꯀꯣꯔꯣꯅꯥ ꯂꯥꯏꯆꯠ ꯊꯣꯛꯈꯤꯕ ꯑꯃꯗꯤ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯂꯩꯉꯥꯛ ꯁꯦꯁꯟ ꯇꯧꯕꯗꯤ ꯁꯨꯞꯅꯇꯒꯤ ꯆꯍꯤ 3ꯂꯣꯝ ꯈꯛꯇꯅꯤ꯫ ꯆꯍꯤ 3 ꯑꯗꯨꯒꯤ ꯃꯅꯨꯡꯗ ꯂꯝꯗꯝ ꯑꯁꯤꯗ ꯑꯍꯣꯡꯕ ꯀꯌꯥ ꯄꯨꯔꯛꯈ꯭ꯔꯕꯒꯦ ꯍꯥꯏꯕꯗꯨ ꯃꯤꯌꯥꯝꯅ ꯌꯦꯡꯕꯤꯌꯨ ꯑꯃꯗꯤ ꯅꯩꯅꯕꯤꯌꯨ ꯍꯥꯏꯈꯤ꯫ ꯇꯨꯡꯗ ꯇꯃꯦꯡꯂꯣꯡ ꯃꯤꯅꯤ ꯁꯦꯀ꯭ꯔꯦꯇꯔꯤꯌꯦꯠ ꯀꯦꯕꯤꯅꯦꯠ ꯃꯤꯐꯝ ꯄꯥꯡꯊꯣꯛꯈꯤ꯫ ꯀꯦꯕꯤꯅꯦꯠ ꯃꯤꯐꯝ ꯑꯗꯨꯗ ꯑꯦꯖꯦꯟꯗꯥ ꯀꯌꯥ ꯄꯨꯊꯣꯛꯇꯨꯅ ꯈꯟꯅꯈꯤ, ꯑꯗꯨꯕꯨ ꯀꯔꯤ ꯀꯔꯝꯕ ꯑꯦꯖꯦꯟꯗꯥꯁꯤꯡ ꯄꯥꯁ ꯇꯧꯈꯤꯕꯒꯦ ꯍꯥꯏꯕꯒꯤ ꯆꯞ ꯆꯥꯕ ꯄꯥꯎꯗꯤ ꯈꯪꯕ ꯉꯝꯗ꯭ꯔꯤ꯫ ꯑꯃꯔꯣꯝꯗꯅ ꯍꯧꯖꯤꯛ ꯃꯅꯤꯄꯨꯔꯗ ꯃꯩ ꯆꯥꯛꯂꯤꯕꯁꯤ ꯃꯩꯈꯦꯠꯅ ꯚꯥꯔꯠ ꯂꯩꯉꯥꯛꯅ ꯈꯦꯠꯄꯅꯤ, ꯅꯟꯗꯣ꯫ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯂꯣꯀꯦꯜ ꯀ꯭ꯂꯕ ꯀꯌꯥ ꯂꯤꯡꯗꯨꯅ ꯂꯩꯔꯤꯕꯁꯤ ꯃꯄꯨꯡ ꯐꯥꯅ ꯅꯤꯌꯝ ꯆꯨꯝꯅ ꯊꯕꯛ ꯄꯥꯡꯊꯣꯛꯅꯕ ꯍꯣꯠꯅꯕ ꯆꯨꯡꯒꯅꯤ꯫ ꯃꯗꯨ ꯅꯠꯇꯅ ꯃꯃꯤꯡꯇꯒꯤ ꯑꯣꯏꯅ ꯂꯩꯕꯗꯤ ꯀꯥꯟꯅꯔꯣꯏ꯫ ꯍꯧꯖꯤꯛ ꯃꯅꯤꯄꯨꯔꯗ ꯃꯩ ꯆꯥꯛꯂꯤꯕꯁꯤ ꯃꯩꯈꯦꯠꯅ ꯚꯥꯔꯠ ꯂꯩꯉꯥꯛꯅ ꯈꯦꯠꯄꯅꯤ, ꯑꯗꯨꯒ ꯃꯩ ꯃꯨꯊꯠꯅꯕ ꯍꯣꯠꯅꯗ ꯌꯦꯡꯗꯨꯅ ꯂꯩꯊꯣꯛꯄꯅꯤ ꯍꯥꯏꯕꯁꯤ ꯃꯅꯤꯄꯨꯔꯗ ꯂꯩꯔꯤꯕ ꯀ꯭ꯂꯕ ꯁꯪꯁꯊꯥꯟꯁꯤꯡꯒꯤ ꯂꯨꯆꯤꯡꯕꯁꯤꯡꯅ ꯈꯪꯐꯝ ꯊꯣꯛꯏ ꯍꯥꯏꯅ ꯑꯃꯨꯀꯣꯒꯤ ꯄ꯭ꯔꯁꯤꯗꯦꯟꯠ ꯐꯩꯔꯣꯖꯝ ꯅꯟꯗꯣ ꯂꯨꯋꯥꯡꯅ ꯐꯣꯡꯗꯣꯛꯈ꯭ꯔꯦ꯫ ꯋꯥꯐꯝꯁꯤꯡ ꯑꯁꯤ Imphal East District United Clubs Organisation, ꯏꯗꯨꯀꯣꯒꯤ 19ꯂꯛ ꯁꯨꯕ ꯐꯥꯎꯟꯗꯦꯁꯟ ꯗꯦꯒꯤ ꯊꯧꯔꯝ ꯀꯣꯡꯕ ꯈꯦꯇ꯭ꯔꯤ ꯂꯩꯀꯥꯏ ꯀꯝꯃꯨꯅꯤꯇꯤ ꯍꯣꯜ 2ꯗ ꯄꯥꯡꯊꯣꯛꯄ ꯊꯧꯔꯝꯗ ꯆꯤꯐ ꯒꯦꯁ꯭ꯠꯀꯤ ꯋꯥꯔꯣꯜ ꯄꯤꯔꯗꯨꯅ ꯐꯣꯡꯗꯣꯛꯈꯤꯕꯅꯤ꯫ ꯃꯍꯥꯛꯅ ꯍꯥꯏ, ꯀ꯭ꯂꯕ ꯑꯃ ꯍꯥꯏꯕꯁꯤ ꯃꯆꯥꯛ ꯃꯊꯨꯝ ꯁꯨꯅ ꯊꯝꯗꯨꯅ ꯃꯒꯨꯟ ꯂꯩꯅ ꯆꯂꯥꯏꯒꯗꯕꯅꯤ꯫ ꯃꯃꯤꯡꯇꯒꯤ ꯑꯣꯏꯅ ꯀ꯭ꯂꯕ ꯂꯤꯡꯈꯠꯄ ꯇꯥꯔꯕꯗꯤ ꯄꯣꯂꯤꯇꯤꯁꯤꯌꯟꯁꯤꯡꯒꯤ ꯃꯈꯨꯠꯇ ꯇꯥꯗꯨꯅ ꯀꯥꯟꯅꯕ ꯐꯪꯗꯦ꯫ ꯃꯗꯨꯅ ꯀ꯭ꯂꯕ ꯑꯃꯒꯤ ꯃꯄꯨꯡ ꯐꯥꯅ ꯃꯊꯧ ꯇꯧꯅꯕ ꯁ꯭ꯇꯦꯠꯀꯤ ꯊꯥꯛꯇ, ꯗꯤꯁꯇ꯭ꯔꯤꯛꯀꯤ ꯊꯥꯛꯇ ꯑꯃꯗꯤ ꯂꯣꯀꯦꯜꯒꯤ ꯊꯥꯛꯇ ꯂꯩꯔꯤꯕ ꯀ꯭ꯂꯕ ꯁꯪꯁꯊꯥꯟꯁꯤꯡ ꯃꯒꯨꯟ ꯌꯥꯎꯅ ꯂꯩꯕꯥꯛ ꯃꯤꯌꯥꯝꯒꯤꯗꯃꯛꯇ ꯄꯥꯡꯊꯣꯛꯐꯝ ꯊꯣꯛꯄ ꯊꯕꯛ ꯑꯗꯨ ꯆꯞ ꯆꯥꯅ ꯄꯥꯡꯊꯣꯛꯅꯕ ꯍꯣꯠꯅꯁꯤ ꯍꯥꯏꯈꯤ꯫ ꯍꯧꯖꯤꯛ ꯃꯅꯤꯄꯨꯔ ꯃꯤꯌꯥꯝꯒꯤ ꯃꯥꯡꯗ ꯇꯥꯔꯤꯕ ꯂꯩꯕꯥꯛꯀꯤ ꯏꯁꯨ, ꯍ꯭ꯌꯨꯃꯦꯟ ꯄ꯭ꯔꯣꯕ꯭ꯂꯦꯝ ꯀꯌꯥ ꯑꯁꯤ ꯀ꯭ꯂꯕꯁꯤꯡꯅ ꯊꯦꯡꯅꯕ ꯇꯥꯕꯅꯤ꯫ ꯍꯧꯖꯤꯛ ꯃꯅꯤꯄꯨꯔꯗ ꯃꯩ ꯆꯥꯛꯂꯤꯕꯁꯤ ꯃꯩꯈꯦꯠꯅ ꯚꯥꯔꯠ ꯂꯩꯉꯥꯛꯅ ꯈꯦꯠꯄꯅꯤ, ꯑꯗꯨꯒ ꯃꯩ ꯃꯨꯊꯠꯅꯕꯗꯤ ꯚꯥꯔꯠ ꯂꯩꯉꯥꯛꯅ ꯍꯣꯠꯅꯗꯅ ꯂꯩꯕꯅꯤ꯫ ꯆꯥꯛꯂꯤꯕ ꯃꯩ ꯑꯁꯤ ꯈꯔ ꯑꯃꯨꯛ ꯏꯪꯊ, ꯈꯔ ꯑꯃꯨꯛ ꯍꯦꯟꯅ ꯆꯥꯛꯍꯟꯗꯨꯅ ꯃꯅꯤꯄꯨꯔ ꯃꯤꯌꯥꯝꯕꯨ ꯃꯩ ꯏꯛꯅꯕ ꯈꯥꯡꯗ ꯉꯧꯕꯒꯨꯝ ꯊꯝꯂꯤ꯫ ꯍꯧꯖꯤꯛ ꯆꯥꯛꯂꯤꯕ ꯃꯩ ꯑꯁꯤ ꯏꯪ 2023ꯒꯤ ꯃꯃꯥꯡꯗꯒꯤ ꯃꯅꯤꯄꯨꯔ ꯈꯨꯟꯅꯥꯏꯕꯨ ꯀꯥꯡꯂꯨꯞ ꯐꯨꯔꯨꯞꯇ ꯌꯨꯝꯐꯝ ꯑꯣꯏꯕ ꯂꯥꯜꯍꯧꯕ ꯂꯨꯞ ꯀꯌꯥꯒ ꯋꯥꯔꯤ ꯁꯥꯟꯅꯔꯒ ꯃꯅꯤꯄꯨꯔ ꯊꯨꯒꯥꯏꯅꯕ ꯚꯥꯔꯠ ꯂꯩꯉꯥꯛꯅ ꯍꯣꯠꯅꯔꯝꯕꯅꯤ꯫ ꯃꯃꯥꯡꯗꯁꯨ ꯃꯅꯤꯄꯨꯔ ꯊꯨꯒꯥꯏꯅꯕ ꯀꯌꯥ ꯍꯣꯠꯅꯈ꯭ꯔꯦ꯫ ꯃꯗꯨꯅ ꯃꯅꯤꯄꯨꯔ ꯀꯟꯅꯅꯕ ꯍꯣꯠꯅꯕꯗ ꯀ꯭ꯂꯕ ꯁꯪꯁꯊꯥꯟ ꯀꯌꯥꯒꯤ ꯑꯆꯧꯕ ꯊꯧꯗꯥꯡ ꯂꯩ ꯍꯥꯏꯕꯁꯤ ꯈꯪꯅ ꯊꯕꯛ ꯇꯧꯒꯗꯕꯅꯤ꯫ ꯃꯍꯥꯛꯅ ꯍꯥꯏ, ꯃꯅꯤꯄꯨꯔꯗ ꯀꯥꯡꯂꯨꯞ ꯑꯅꯤꯒꯤ ꯃꯔꯛꯇ ꯍꯥꯠꯅ ꯁꯨꯅꯕ ꯊꯣꯛꯂꯛꯏ꯫ ꯃꯁꯤꯒꯨꯝꯕ ꯊꯧꯗꯣꯛꯁꯤ ꯃꯥꯂꯦꯝꯒꯤ ꯃꯐꯝ ꯀꯌꯥꯗꯁꯨ ꯊꯣꯛꯏ꯫ ꯑꯗꯨꯕꯨ ꯃꯇꯝꯒꯤ ꯃꯇꯨꯡ ꯏꯟꯅ ꯏꯔꯥꯡ ꯑꯗꯨ ꯅꯦꯝꯊꯈꯤ꯫ ꯑꯗꯨꯕꯨ ꯃꯅꯤꯄꯨꯔꯗꯗꯤ ꯏꯔꯥꯡ ꯅꯦꯝꯊꯍꯟꯒꯦ ꯍꯥꯏꯔꯕꯗꯤ ꯁꯦꯄꯔꯦꯠ ꯑꯦꯗꯃꯤꯅꯤꯁꯇ꯭ꯔꯦꯁꯟ ꯇꯥꯟꯕ, ꯌꯨꯅꯤꯌꯟ ꯇꯦꯔꯤꯇꯣꯔꯤ ꯇꯥꯟꯕꯒꯤ ꯗꯤꯃꯥꯟ ꯄꯨꯁꯤꯜꯂꯛꯏ꯫ ꯁꯦꯄꯔꯦꯠ ꯑꯦꯗꯃꯤꯅꯤꯁꯇ꯭ꯔꯦꯁꯟ ꯑꯃꯗꯤ ꯌꯨꯅꯤꯌꯟ ꯇꯦꯔꯤꯇꯣꯔꯤ ꯇꯥꯜꯂꯤꯕ ꯀꯨꯀꯤ-ꯖꯧꯁꯤꯡꯅ ꯍꯤꯡꯁꯥꯒꯤ ꯊꯕꯛ ꯀꯌꯥ ꯆꯠꯊꯗꯨꯅ ꯂꯥꯛꯂꯤ꯫ ꯃꯈꯣꯏꯅ ꯃꯅꯤꯄꯨꯔ ꯃꯤꯌꯥꯝꯒꯤ ꯃꯐꯝꯗ ꯕꯣꯝ ꯑꯃꯗꯤ ꯅꯣꯡꯃꯩ ꯀꯥꯞꯁꯤꯟꯗꯨꯅ ꯃꯤꯍꯥꯠ ꯃꯤꯄꯨꯟ ꯀꯌꯥ ꯇꯧꯏ꯫ ꯑꯗꯨꯕꯨ ꯃꯁꯤ ꯇꯧꯒꯅꯨ ꯍꯥꯏꯅ ꯚꯥꯔꯠ ꯂꯩꯉꯥꯛꯅ ꯊꯤꯡꯕ ꯑꯃꯗꯤ ꯈꯥꯝꯕ ꯇꯧꯗꯨꯅ ꯃꯈꯣꯏꯅ ꯚꯥꯔꯠ ꯂꯩꯉꯥꯛꯀ ꯆꯥꯃꯤꯟ ꯊꯛꯃꯤꯟꯅꯗꯨꯅ ꯂꯩ꯫ ꯊꯧꯑꯣꯡ ꯑꯁꯤꯅ ꯇꯥꯛꯄꯗꯤ ꯃꯅꯤꯄꯨꯔ ꯊꯨꯒꯥꯏꯅꯕ ꯍꯣꯠꯅꯔꯤꯕ ꯀꯨꯀꯤ-ꯖꯧ ꯃꯤꯍꯥꯠꯄꯁꯤꯡ ꯑꯁꯤꯕꯨ ꯚꯥꯔꯠ ꯂꯩꯉꯥꯛꯅ ꯄꯨꯛꯅꯤꯡ ꯊꯧꯒꯠꯂꯤ ꯍꯥꯏꯕ ꯇꯥꯛꯄꯅꯤ꯫ ꯃꯁꯤꯒꯤ ꯃꯊꯛꯇ ꯃꯅꯤꯄꯨꯔ ꯊꯨꯒꯥꯏꯅꯕ ꯍꯣꯠꯅꯔꯤꯕ ꯀꯨꯀꯤ-ꯖꯧꯁꯤꯡꯒꯤ ꯂꯨꯆꯤꯡꯕꯁꯤꯡ ꯚꯥꯔꯠ ꯂꯩꯉꯥꯛꯅ ꯀꯧꯔꯒ ꯍꯔꯥꯎ ꯇꯔꯥꯝꯅ ꯋꯥꯔꯤ ꯁꯥꯟꯅꯔꯤ꯫ ꯆꯥꯃꯤꯟ ꯊꯛꯃꯤꯟꯅꯕ ꯇꯧꯔꯤꯕꯁꯤ ꯀꯔꯤꯒꯤꯅꯣ ꯍꯥꯏꯕꯗꯨ ꯃꯤꯌꯥꯝꯅ ꯋꯥꯈꯜ ꯈꯟꯐꯝ ꯊꯣꯛꯏ꯫ ꯑꯗꯨꯅ ꯏꯔꯩꯕꯥꯛ ꯏꯔꯝꯗꯝ ꯀꯟꯅꯕꯒꯤꯗꯃꯛ ꯃꯅꯤꯄꯨꯔꯗ ꯂꯩꯔꯤꯕ ꯀ꯭ꯂꯕ ꯁꯪꯁꯊꯥꯟꯁꯤꯡ ꯑꯁꯤ ꯃꯄꯨꯡ ꯐꯥꯅ ꯃꯁꯥꯒꯤ ꯃꯊꯧ ꯑꯗꯨ ꯄꯥꯡꯊꯣꯛꯇꯨꯅ ꯏꯔꯩꯕꯥꯛ ꯀꯟꯅꯅꯕ ꯍꯣꯠꯅꯕꯗ ꯑꯆꯧꯕ ꯊꯧꯗꯥꯡ ꯂꯧꯃꯤꯟꯅꯁꯤ ꯍꯥꯏꯈꯤꯅꯁꯨ ꯄꯥꯎꯁꯤꯗ ꯃꯈꯥ ꯇꯥꯔꯛꯂꯤ꯫ ꯑꯃꯔꯣꯝꯗꯅ JDUꯒꯤ MLAꯁꯤꯡ ꯃꯅꯤꯄꯨꯔ ꯂꯩꯉꯥꯛ ꯁꯧꯒꯠꯄ ꯇꯣꯛꯈ꯭ꯔꯦ꯫ ꯖꯅꯇꯥ ꯗꯜ ꯌꯨꯅꯥꯏꯇꯦꯗ, JDU, Manipur ꯌꯨꯅꯤꯠꯅ N ꯕꯤꯔꯦꯟꯅ ꯂꯨꯆꯤꯡꯕ BJP ꯂꯩꯉꯥꯛꯇ ꯁꯧꯒꯠꯂꯝꯕ ꯑꯗꯨ ꯇꯣꯛꯈ꯭ꯔꯦ꯫ ꯍꯤꯔꯝ ꯑꯁꯤꯒ ꯃꯔꯤ ꯂꯩꯅꯅ ꯖꯅꯇꯥ ꯗꯜ ꯌꯨꯅꯥꯏꯇꯦꯗ, JDU, Manipur ꯌꯨꯅꯤꯠꯀꯤ president KH ꯕꯤꯔꯦꯟꯅ ꯉꯁꯤ ꯃꯅꯤꯄꯨꯔ ꯒꯚꯔꯅꯔ ꯍꯥꯎꯁꯀꯤ ꯂꯨꯆꯤꯡꯕ ꯆꯤꯐ ꯃꯤꯅꯤꯁꯇꯔ N Biren ꯑꯃꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ TH ꯁꯇ꯭ꯌꯕ꯭ꯔꯇꯗ ꯑꯏꯕ ꯆꯦꯔꯣꯜ ꯄꯤꯁꯤꯟꯈ꯭ꯔꯦ ꯍꯥꯏꯔꯤ꯫ ꯆꯦꯔꯣꯜ ꯑꯗꯨꯗ ꯄꯜꯂꯤꯕꯗꯤ, ꯀꯨꯝꯖꯥ ꯏꯪ 2022ꯒꯤ ꯑꯦꯁꯦꯝꯕ꯭ꯂꯤ ꯏꯂꯦꯛꯁꯟꯗ JDUꯒꯤ ꯃꯤꯔꯦꯞ ꯇꯔꯨꯛ ꯃꯥꯏ ꯄꯥꯛꯈꯤ꯫ ꯑꯗꯨꯕꯨ ꯊꯥ ꯈꯔꯒꯤ ꯃꯇꯨꯡꯗ MLA ꯃꯉꯥ JDU ꯊꯥꯗꯣꯛꯇꯨꯅ BJPꯗ ꯆꯪꯁꯤꯟꯈꯤ꯫ ꯃꯗꯨꯅ ꯃꯔꯝ ꯑꯣꯏꯔꯒ ꯍꯧꯖꯤꯛ ꯏꯟꯗꯤꯌꯟ ꯀꯟꯁꯇꯤꯇ꯭ꯌꯨꯁꯟꯒꯤ 10 ꯁꯦꯗꯨꯜꯒꯤ ꯃꯈꯥꯗ ꯋꯥꯀꯠꯂꯤ, ꯑꯗꯨꯕꯨ ꯁ꯭ꯄꯤꯀꯔꯒꯤ ꯇ꯭ꯔꯤꯕ꯭ꯌꯨꯅꯦꯜ ꯋꯥꯀꯠ ꯑꯗꯨ ꯂꯩꯔꯤ꯫ ꯂꯣꯏꯅꯅ JDUꯅ ꯍꯧꯖꯤꯛ ꯏꯟꯗꯤꯌꯥ ꯕ꯭ꯂꯣꯛꯀꯤ ꯄꯥꯔꯇꯤ ꯑꯃ ꯑꯣꯏꯕꯒ ꯂꯣꯏꯅꯅ BJP ꯂꯩꯉꯥꯛꯇ ꯁꯧꯒꯠꯂꯝꯕ ꯑꯗꯨ ꯍꯟꯗꯣꯛꯂꯦ꯫ ꯄꯥꯔꯇꯤ ꯑꯁꯤꯒꯤ ꯑꯃꯠꯇ ꯉꯥꯏꯔꯕ MLA MD Abdul ꯅꯁꯤꯔꯕꯨ ꯍꯥꯎꯁꯇ ꯑꯣꯄꯣꯖꯤꯁꯟ ꯕꯦꯟꯆꯇ ꯐꯝꯍꯟꯅꯅꯕꯁꯨ ꯆꯦꯔꯣꯜ ꯑꯗꯨꯅ ꯄꯜꯂꯤ꯫ ꯑꯃꯔꯣꯝꯗꯅ ꯁꯒꯣꯜꯃꯥꯡ CHCꯕꯨ ꯗꯤꯁꯇ꯭ꯔꯤꯛ ꯍꯣꯁꯄꯤꯇꯥꯜꯗ ꯑꯣꯟꯈꯠꯂꯒꯅꯤ ꯍꯥꯏꯅ ꯂꯩꯉꯥꯛꯅ ꯂꯥꯎꯊꯣꯔꯛꯄꯗ ꯃꯤꯌꯥꯝꯅ ꯍꯔꯥꯎꯕ ꯐꯣꯡꯗꯣꯛꯈ꯭ꯔꯦ꯫ ꯈꯨꯟꯗ꯭ꯔꯥꯛꯄꯝ ACꯒꯤ ꯑꯃꯠꯇ ꯉꯥꯏꯔꯕ ꯁꯒꯣꯜꯃꯥꯡꯗ ꯂꯩꯕ Community Health Centre and Hospital, CHCQꯕꯨ district ꯍꯣꯁꯄꯤꯇꯥꯜꯒꯤ ꯊꯥꯛꯇ ꯑꯣꯟꯈꯠꯂꯒꯅꯤ ꯍꯥꯏꯅ ꯃꯅꯤꯄꯨꯔ ꯂꯩꯉꯥꯛꯅ ꯆꯦꯔꯣꯜ ꯊꯣꯛꯂꯛꯄꯗ ꯄꯨꯈꯥꯎ ꯒ꯭ꯔꯥꯝ ꯄꯟꯆꯥꯌꯠꯀꯤ ꯃꯤꯌꯥꯝꯅ ꯆꯤꯐ ꯃꯤꯅꯤꯁꯇꯔ N Biren ꯑꯃꯗꯤ ꯍꯦꯜꯊ ꯃꯤꯅꯤꯁꯇꯔ ꯗꯣꯛꯇꯔ ꯁꯄꯝ ꯔꯟꯖꯟꯕꯨ ꯊꯥꯒꯠꯄ ꯐꯣꯡꯗꯣꯛꯈ꯭ꯔꯦ꯫ ꯉꯁꯤ ꯄꯨꯈꯥꯎ GP Levels Multipurpose Cooperative Society ꯑꯃꯗꯤ ꯑꯦꯗꯃꯤꯅꯤꯁꯇ꯭ꯔꯦꯇꯤꯚ ꯀꯃꯤꯇꯤ ꯄꯨꯈꯥꯎ GPꯒ ꯈꯨꯠꯁꯝꯅꯗꯨꯅ ꯁꯒꯣꯜꯃꯥꯡ ꯀꯝꯃꯨꯅꯤꯇꯤ ꯍꯦꯜꯊ ꯁꯦꯟꯇꯔ ꯑꯦꯟ ꯍꯣꯁꯄꯤꯇꯥꯜꯗ ꯄꯥꯡꯊꯣꯛꯄ ꯄꯥꯎꯒꯤ ꯃꯤꯐꯝ ꯑꯃꯗ ꯄꯨꯈꯥꯎ GP ꯂꯦꯚꯦꯜ ꯃꯜꯇꯤꯄꯔꯄꯁ ꯀꯣꯑꯣꯄꯔꯦꯇꯤꯚ ꯁꯣꯁꯥꯏꯇꯤꯒꯤ ꯄ꯭ꯔꯁꯤꯗꯦꯟꯠ ꯑꯣꯀ꯭ꯔꯝ ꯁꯔꯠꯆꯟꯗ꯭ꯔꯅ ꯄꯥꯎꯃꯤꯁꯤꯡꯗ ꯍꯥꯏꯈꯤꯕꯗ, ꯃꯃꯥꯡꯒꯤ ꯀꯣꯡꯒ꯭ꯔꯦꯁ ꯒꯣꯚꯔꯟꯃꯦꯟꯠ ꯂꯩꯉꯥꯛ ꯄꯥꯏꯔꯤꯉꯩꯗ ꯍꯣꯁꯄꯤꯇꯥꯜ ꯑꯁꯤ ꯗꯤꯁꯇ꯭ꯔꯤꯛ ꯍꯣꯁꯄꯤꯇꯥꯜꯒꯤ ꯊꯥꯛꯇ ꯄꯨꯈꯠꯅꯕ ꯆꯦ ꯊꯥꯔꯛꯂꯕꯁꯨ ꯆꯌꯦꯠꯅꯕ ꯀꯌꯥ ꯂꯩꯕꯗꯒꯤ ꯊꯕꯛꯇꯨ ꯑꯣꯟꯊꯣꯛꯇꯅ ꯂꯩꯈꯤ꯫ ꯑꯗꯨꯕꯨ ꯍꯣꯁꯄꯤꯇꯥꯜ ꯑꯁꯤꯗ ꯂꯩꯔꯝꯕ ꯆꯌꯦꯠꯅꯕꯁꯤꯡ ꯂꯣꯏꯁꯤꯟꯈꯤꯕꯒ ꯂꯣꯏꯅꯅ ꯁ꯭ꯇꯦꯠ ꯑꯁꯤꯒꯤ CHC 9 district ꯍꯣꯁꯄꯤꯇꯥꯜꯒꯤ ꯊꯥꯛꯇ ꯑꯣꯟꯈꯠꯂꯒꯅꯤ ꯍꯥꯏꯅ ꯃꯅꯤꯄꯨꯔ ꯂꯩꯉꯥꯛꯀꯤ ꯆꯦꯔꯣꯜ ꯑꯃ ꯊꯣꯛꯂꯛꯄꯗ ꯁꯒꯣꯜꯃꯥꯡ CHC ꯑꯁꯤ ꯌꯥꯎꯕꯤꯔꯛꯄꯒꯤꯗꯃꯛꯇ ꯂꯩꯉꯥꯛꯄꯨ ꯊꯥꯒꯠꯄ ꯐꯣꯡꯗꯣꯛꯈꯤ꯫ ꯂꯣꯏꯅꯅ ꯑꯊꯨꯕ ꯃꯇꯝꯗ ꯊꯕꯛꯇ ꯑꯣꯟꯊꯣꯛꯄꯤꯗꯨꯅ ꯁꯒꯣꯜꯃꯥꯡ CHCꯕꯨ ꯃꯇꯤꯛ ꯆꯥꯕ ꯗꯤꯁꯇ꯭ꯔꯤꯛ ꯍꯣꯁꯄꯤꯇꯥꯜꯒꯤ ꯊꯥꯛꯇ ꯊꯝꯕꯤꯌꯨ ꯍꯥꯏꯈꯤꯅꯁꯨ ꯄꯥꯎꯁꯤꯗ ꯄꯜꯂꯤ꯫ ꯑꯃꯔꯣꯝꯗꯅ ꯅꯥꯔꯣꯜꯗ ꯔꯦꯁꯂꯤꯡꯒꯤ ꯀꯣꯆ ꯑꯃꯗꯤ ꯇꯤꯝ ꯃꯦꯅꯦꯖꯔ ꯑꯣꯏꯅ ꯈꯜꯂꯛꯄ ꯂꯥꯏꯕꯛ ꯊꯤꯕꯅꯤ ꯑꯦꯁꯣꯁꯤꯌꯦꯁꯟ꯫ ꯆꯍꯤ ꯑꯁꯤꯒꯤ ꯖꯅꯋꯥꯔꯤ 28ꯗꯒꯤ ꯍꯧꯔꯒ ꯐꯦꯕ꯭ꯔꯨꯋꯥꯔꯤ 14 ꯐꯥꯎꯕ ꯎꯠꯇꯔꯈꯥꯟꯗ ꯄꯥꯡꯊꯣꯛꯀꯗꯧꯔꯤꯕ 18ꯁꯨꯕ ꯅꯦꯁꯅꯦꯜ ꯒꯦꯝꯁꯇ ꯁꯔꯨꯛ ꯌꯥꯔꯨꯅꯕꯒꯤꯗꯃꯛ ꯃꯅꯤꯄꯨꯔꯒꯤ ꯑꯣꯏꯅ ꯔꯦꯁꯂꯤꯡꯒꯤ ꯀꯣꯆ ꯑꯃꯗꯤ ꯇꯤꯝ ꯃꯦꯅꯦꯖꯔ ꯅꯤꯌꯣꯝꯒꯤ ꯋꯥꯡꯃꯗ ꯈꯜꯂꯤꯕ ꯑꯁꯤ ꯌꯥꯅꯤꯡꯗꯦ ꯍꯥꯏꯅ ꯑꯣꯜ ꯃꯅꯤꯄꯨꯔ ꯔꯦꯁꯂꯤꯡ ꯑꯦꯁꯣꯁꯤꯌꯦꯁꯟꯒꯤ ꯃꯦꯝꯕꯔ ꯃꯥꯏꯕꯝ ꯁꯣꯃꯔꯦꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯑꯦꯁꯣꯁꯤꯌꯦꯁꯟ ꯑꯁꯤꯒꯤ ꯃꯦꯝꯕꯔ ꯃꯥꯏꯕꯝ ꯁꯨꯔꯦꯟꯗ꯭ꯔꯣꯅ ꯃꯈꯥ ꯇꯥꯅ ꯄꯥꯎꯃꯤꯁꯤꯡꯗ ꯍꯥꯏ, ꯃꯗꯨꯗꯤ ꯔꯦꯁꯂꯤꯡꯒꯤ ꯑꯣꯏꯅ ꯁꯥꯟꯅꯔꯣꯏ ꯅꯨꯄꯤ ꯑꯅꯤ ꯑꯃꯗꯤ ꯅꯨꯄꯥ ꯑꯅꯤ ꯄꯨꯟꯅ ꯁꯥꯟꯅꯔꯣꯏ ꯃꯔꯤ ꯈꯜꯂꯛꯈꯤ꯫ ꯂꯣꯏꯅꯅ ꯑꯦꯁꯣꯁꯤꯌꯦꯁꯟꯒꯤ ꯑꯌꯥꯕ ꯌꯥꯎꯗꯅ ꯑꯦꯁꯣꯁꯤꯌꯦꯁꯟ ꯈꯪꯍꯜꯂꯝꯗꯅ ꯅꯥꯔꯣꯜꯗ ꯀꯣꯆ ꯑꯣꯏꯅ ꯃꯨꯇꯨꯝ ꯃꯣꯍꯤꯟꯗ꯭ꯔꯣ ꯑꯃꯗꯤ ꯔꯦꯁꯂꯤꯡꯗ ꯀꯔꯤꯁꯨ ꯃꯔꯤ ꯂꯩꯅꯗꯕ ꯇꯦꯕꯜ ꯇꯦꯅꯤꯁꯀꯤ ꯁꯥꯟꯅꯔꯣꯏ ꯂꯥꯏꯁ꯭ꯔꯝ ꯕ꯭ꯔꯣꯖꯦꯟꯗ꯭ꯔꯣꯕꯨ ꯇꯤꯝ ꯃꯦꯅꯦꯖꯔ ꯑꯣꯏꯅ ꯈꯜꯂꯛꯄ ꯑꯁꯤ ꯂꯥꯏꯕꯛ ꯊꯤꯕꯅꯤ꯫ ꯍꯌꯦꯡ ꯑꯦꯁꯣꯁꯤꯌꯦꯁꯟ ꯑꯁꯤꯒꯤ ꯖꯦꯅꯔꯦꯜ ꯕꯣꯗꯤ ꯃꯤꯇꯤꯡ ꯑꯃ ꯄꯥꯡꯊꯣꯛꯂꯕ ꯃꯇꯨꯡꯗ ꯃꯇꯤꯛ ꯆꯥꯕ ꯀꯣꯆ ꯑꯃꯗꯤ ꯇꯤꯝ ꯃꯦꯅꯦꯖꯔ ꯈꯟꯅꯅꯕ ꯋꯥꯔꯦꯞ ꯂꯧꯔꯒꯅꯤ ꯍꯥꯏꯈꯤ꯫ ꯑꯃꯔꯣꯝꯗꯅ ꯑꯥꯁꯥ ꯋꯥꯔꯀꯔꯁꯤꯡꯒꯤ ꯈꯨꯠꯁꯨꯃꯟ ꯍꯦꯟꯒꯠꯇꯕꯤꯒꯤ ꯍꯌꯦꯡꯗꯒꯤ ꯊꯕꯛ ꯂꯦꯞꯄꯒꯤ ꯈꯣꯡꯖꯪ ꯆꯪꯁꯤꯟꯕꯒ ꯂꯣꯏꯅꯅ ꯔꯤꯄꯕ꯭ꯂꯤꯛ ꯗꯦ ꯊꯧꯔꯝ ꯌꯥꯎꯔꯣꯏ꯫ ꯁꯔꯃꯤꯂꯥ ꯕꯦꯒꯝ꯫ ꯑꯥꯁꯥ ꯋꯥꯔꯀꯔꯁꯤꯡꯒꯤ ꯗꯤꯃꯥꯟ ꯄꯤꯗꯕꯕꯨ ꯌꯥꯅꯤꯡꯗꯕ ꯐꯣꯡꯗꯣꯛꯇꯨꯅ ꯍꯌꯦꯡꯗꯒꯤ ꯊꯕꯛ ꯂꯦꯞꯄꯒꯤ ꯈꯣꯡꯖꯪ ꯆꯪꯁꯤꯜꯂꯒꯅꯤ ꯍꯥꯏꯅ ꯑꯣꯜ ꯃꯅꯤꯄꯨꯔ ꯑꯥꯁꯥ ꯋꯥꯔꯀꯔꯁ ꯌꯨꯅꯤꯌꯟꯒꯤ ꯄ꯭ꯔꯁꯤꯗꯦꯟꯠ ꯁꯔꯃꯤꯂꯥ ꯕꯦꯒꯝꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯌꯨꯅꯤꯌꯟ ꯑꯁꯤꯒꯤ ꯄ꯭ꯔꯁꯤꯗꯦꯟꯠ ꯁꯔꯃꯤꯂꯥ ꯕꯦꯒꯝꯅ ꯄꯥꯎꯃꯤꯁꯤꯡꯗ ꯐꯣꯡꯗꯣꯛꯈꯤꯕꯅꯤ꯫ ꯃꯍꯥꯛꯅ ꯍꯥꯏ, ꯊꯥ ꯑꯁꯤꯒꯤ 5ꯗ ꯑꯥꯁꯥ ꯋꯥꯔꯀꯔꯁꯤꯡꯅ ꯃꯤꯐꯝ ꯑꯃ ꯄꯥꯡꯊꯣꯛꯂꯕ ꯃꯇꯨꯡ ꯃꯤꯅꯤꯁꯇꯔ ꯑꯃꯗꯤ ꯃꯔꯤ ꯂꯩꯅꯕꯁꯤꯡꯗ ꯃꯦꯃꯣꯔꯦꯟꯗꯝ ꯑꯃ ꯄꯤꯁꯤꯟꯈꯤ꯫ ꯃꯦꯃꯣꯔꯦꯟꯗꯝ ꯑꯗꯨꯗ ꯑꯥꯁꯥ ꯋꯥꯔꯀꯔꯁꯤꯡꯒꯤ ꯑꯣꯅꯔꯤꯌꯝ ꯅꯣꯡꯃꯒꯤ ꯑꯣꯏꯅ ꯈꯨꯠꯁꯨꯃꯟ ꯂꯨꯄꯥ 500 ꯁꯥꯗꯨꯅ ꯊꯥꯒꯤ ꯑꯣꯏꯅ ꯂꯨꯄꯥ 16,000 ꯄꯤꯕꯤꯌꯨ ꯑꯃꯗꯤ ꯑꯥꯁꯥ ꯋꯥꯔꯀꯔꯁꯤꯡ ꯔꯤꯒꯨꯂꯔ ꯇꯥꯍꯟꯕꯤꯌꯨ ꯍꯥꯏꯕ ꯋꯥꯐꯝ ꯌꯥꯎꯈꯤ꯫ ꯀꯔꯤꯒꯨꯝꯕ ꯍꯥꯏꯔꯤꯕ ꯗꯤꯃꯥꯟꯁꯤꯡ ꯑꯁꯤ ꯊꯕꯛꯇ ꯑꯣꯟꯊꯣꯛꯇ꯭ꯔꯕꯗꯤ ꯍꯌꯦꯡ ꯖꯅꯋꯥꯔꯤ 23ꯗꯒꯤ ꯑꯥꯁꯥ ꯋꯥꯔꯀꯔꯁꯤꯡ ꯃꯦꯗꯤꯀꯦꯜ NRHMꯒꯤ ꯊꯕꯛ ꯑꯃꯠꯇ ꯌꯥꯎꯔꯣꯏ ꯍꯥꯏꯅ ꯋꯥꯔꯦꯞ ꯂꯧꯈꯤꯕ ꯃꯍꯥꯛꯅ ꯃꯈꯥ ꯇꯥꯅ ꯍꯥꯏ꯫ ꯃꯁꯤꯗ ꯅꯠꯇꯅ ꯄꯥꯡꯊꯣꯛꯀꯗꯧꯔꯤꯕ ꯔꯤꯄꯕ꯭ꯂꯤꯛ ꯗꯦ ꯑꯃꯗꯤ ꯏꯟꯗꯤꯄꯦꯟꯗꯦꯟꯁ ꯗꯦꯒꯤ ꯊꯧꯔꯝꯁꯨ ꯁꯔꯨꯛ ꯌꯥꯔꯣꯏ꯫ ꯂꯩꯉꯥꯛꯅ ꯅꯝꯐꯨꯗ ꯁꯦꯀ꯭ꯌꯨꯔꯤꯇꯤ ꯁꯤꯖꯤꯟꯅꯗꯨꯅ ꯑꯥꯁꯥ ꯋꯥꯔꯀꯔꯁꯤꯡꯕꯨ ꯊꯕꯛ ꯀꯥꯅꯕ ꯍꯣꯠꯅꯕꯤꯒꯅꯨ꯫ ꯑꯃꯔꯣꯝꯗ ꯑꯥꯁꯥ ꯋꯥꯔꯀꯔꯁꯤꯡꯅ ꯃꯊꯧ ꯇꯧꯔꯝꯕ ꯇꯥꯔꯕꯗꯤ ꯃꯗꯨꯒꯤ ꯑꯐ ꯐꯠꯇꯒꯤ ꯗꯥꯏꯇ ꯃꯁꯥ ꯃꯁꯥꯅ ꯄꯨꯖꯒꯗꯕꯅꯤ꯫ ꯑꯥꯁꯥ ꯋꯥꯔꯀꯔꯁꯤꯡꯒꯤ ꯗꯤꯃꯥꯟ ꯑꯁꯤ ꯐꯪꯗ꯭ꯔꯤꯕ ꯐꯥꯎꯕ ꯍꯟꯗꯣꯛꯂꯣꯏ꯫ ꯗꯤꯃꯥꯟ ꯑꯁꯤ ꯐꯪꯗ꯭ꯔꯤꯕ ꯐꯥꯎꯕ ꯌꯨꯅꯤꯌꯟꯅ ꯈꯟꯅꯗꯨꯅ ꯃꯈꯥ ꯇꯥꯕ ꯈꯣꯡꯖꯪꯁꯤꯡ ꯆꯪꯁꯤꯟꯈꯤꯒꯅꯤ ꯍꯥꯏꯅꯁꯨ ꯐꯣꯡꯗꯣꯛꯈꯤ꯫ ꯑꯃꯔꯣꯝꯗꯅ NRFMꯅ ꯔꯤꯄꯕ꯭ꯂꯤꯛ ꯗꯦ ꯅꯨꯃꯤꯠꯇ ꯖꯦꯅꯔꯦꯜ ꯁ꯭ꯇ꯭ꯔꯥꯏꯛ ꯂꯥꯎꯊꯣꯛꯂꯤ꯫ ꯑꯥꯏꯟꯅ ꯊꯤꯡꯈ꯭ꯔꯕ ꯃꯅꯤꯄꯨꯔꯒꯤ ꯂꯧꯍꯣꯜꯂꯨꯞ ꯑꯃ ꯑꯣꯏꯔꯤꯕ National Revolutionary Front of Manipur, MRFMꯅ ꯂꯥꯛꯂꯤꯕ ꯖꯅꯋꯥꯔꯤ 26 ꯔꯤꯄꯕ꯭ꯂꯤꯛ ꯗꯦ ꯅꯨꯃꯤꯠ ꯑꯁꯤꯒꯤ ꯑꯌꯨꯛ ꯑꯉꯟꯕ ꯄꯨꯡ 1ꯗꯒꯤ ꯅꯨꯡꯊꯤꯜ ꯄꯨꯡ 4 ꯐꯥꯎꯕ ꯖꯦꯅꯔꯦꯜ ꯁ꯭ꯇ꯭ꯔꯥꯏꯛ ꯊꯝꯂꯤ꯫ ꯑꯊꯤꯡꯕ ꯃꯅꯨꯡꯗ ꯃꯩ, ꯏꯁꯤꯡ, ꯑꯅꯥ ꯂꯥꯌꯦꯡ, ꯃꯤꯗꯤꯌꯥ ꯅꯠꯇꯅ ꯑꯊꯤꯡꯕ ꯊꯨꯒꯥꯏꯕ ꯏꯔꯩꯆꯥꯁꯤꯡꯅ ꯇꯧꯕꯤꯒꯅꯨ ꯍꯥꯏꯅ NRFMꯒꯤ Information and Publicity Secretary Central Headquarterꯒꯤ ꯊꯧꯄꯨꯔꯤꯕ ꯁꯅꯥꯖꯥꯎꯕ ꯃꯩꯇꯩꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯍꯥꯏ, ꯏꯟꯗꯤꯌꯥꯒꯤ ꯔꯤꯄꯕ꯭ꯂꯤꯛ ꯗꯦ, ꯏꯟꯗꯤꯌꯥ ꯂꯩꯉꯥꯛꯀꯤ ꯋꯥꯌꯦꯜ ꯀꯥꯡꯂꯣꯟ ꯆꯠꯅꯕ ꯍꯧꯈꯤꯕ ꯅꯤꯡꯁꯤꯡ ꯊꯧꯔꯝ ꯑꯁꯤ ꯃꯅꯤꯄꯨꯔꯒꯤ ꯂꯩꯃꯥꯏꯗ ꯄꯥꯡꯊꯣꯛꯄ ꯌꯥꯔꯣꯏ꯫ ꯏꯟꯗꯤꯌꯥ ꯂꯩꯉꯥꯛ ꯃꯁꯥꯅ ꯁꯦꯝꯖꯕ ꯀꯟꯁꯇꯤꯇ꯭ꯌꯨꯁꯟ ꯃꯈꯣꯏꯒꯤ ꯃꯤꯌꯥꯝꯗ ꯆꯠꯅꯍꯜꯂꯤ꯫ ꯐꯖꯩ, ꯑꯗꯨꯕꯨ ꯀꯟꯁꯇꯤꯇ꯭ꯌꯨꯁꯟ ꯑꯁꯤꯗꯤ ꯉꯁꯤ ꯃꯅꯤꯄꯨꯔ ꯈꯨꯟꯅꯥꯏꯕꯨꯗꯤ ꯈ꯭ꯋꯥꯡ ꯊꯨꯗꯦꯛꯇꯨꯅ ꯊꯝꯂꯤ꯫ ꯃꯁꯤꯗꯕꯨ 26 ꯖꯅꯋꯥꯔꯤ ꯏꯟꯗꯤꯌꯟ ꯔꯤꯄꯕ꯭ꯂꯤꯛ ꯗꯦ ꯃꯅꯤꯄꯨꯔ ꯈꯨꯟꯅꯥꯏꯅ ꯅꯤꯡꯁꯤꯡ ꯊꯧꯔꯝ ꯄꯥꯡꯊꯣꯛꯐꯝ ꯊꯣꯛꯄ꯭ꯔꯥ? ꯑꯁꯤꯒꯨꯝꯕ ꯏꯟꯗꯤꯌꯟ ꯔꯤꯄꯕ꯭ꯂꯤꯛ ꯗꯦ ꯑꯃꯗꯤ ꯏꯟꯇꯔꯅꯦꯁꯅꯦꯜꯒꯤ ꯊꯧꯔꯝ ꯑꯃꯠꯇꯁꯨ ꯑꯩꯈꯣꯏꯒꯤ ꯃꯤꯌꯥꯝꯅ ꯄꯥꯡꯊꯣꯛꯄ ꯑꯃꯁꯨꯡ ꯊꯧꯔꯝ ꯁꯔꯨꯛ ꯌꯥꯕ ꯍꯥꯏꯕꯁꯤ ꯇꯧꯐꯝ ꯊꯣꯛꯇꯦ ꯍꯥꯏꯕꯒꯤ ꯃꯅꯨꯡ ꯆꯟꯅ ꯏꯟꯗꯤꯌꯟ ꯔꯤꯄꯕ꯭ꯂꯤꯛ ꯗꯦꯕꯨ ꯑꯊꯤꯡꯕ ꯑꯁꯤ ꯊꯝꯕꯅꯤ꯫ ꯄꯨꯛꯆꯦꯜ ꯁꯦꯡꯗꯕ ꯏꯟꯗꯤꯌꯥꯅ ꯃꯅꯤꯄꯨꯔꯗ ꯃꯈꯣꯏꯒꯤ ꯊꯧꯔꯝꯁꯤꯡ ꯅꯝꯗꯨꯅ ꯄꯥꯡꯊꯣꯛꯂꯕꯁꯨ ꯉꯁꯤ ꯐꯥꯎꯕ ꯃꯈꯣꯏꯅ ꯂꯣꯏꯂꯝꯒꯤ ꯂꯩꯉꯥꯛꯂꯣꯟ ꯑꯗꯨꯗꯤ ꯊꯥꯗꯣꯛꯄ ꯇꯧꯗ꯭ꯔꯤ꯫ ꯏꯟꯗꯤꯌꯟꯁꯤꯡꯅ ꯃꯅꯤꯄꯨꯔꯤꯁꯤꯡ ꯏꯟꯗꯤꯌꯥ ꯑꯣꯏꯅ ꯎꯗꯦ ꯍꯥꯏꯕꯁꯤ ꯑꯩꯈꯣꯏꯅ ꯈꯪꯅ ꯍꯤꯡꯕ ꯇꯉꯥꯏ ꯐꯗꯦ꯫ ꯃꯁꯤ ꯍꯥꯏ ꯍꯥꯏꯗꯨꯅ ꯑꯩꯈꯣꯏ ꯑꯁꯦꯡꯕ ꯏꯟꯗꯤꯌꯥ ꯑꯣꯜꯂꯁꯤ ꯍꯥꯏꯕ ꯅꯠꯇꯦ꯫ ꯑꯩꯈꯣꯏ ꯏꯟꯗꯤꯌꯥ ꯅꯠꯇꯦ ꯍꯥꯏꯕꯒꯤ ꯋꯥꯈꯜꯅ ꯑꯆꯨꯝꯕ ꯐꯤꯔꯦꯞ ꯑꯣꯏꯔꯕꯅꯤ꯫ ꯑꯗꯨꯅ ꯏꯟꯗꯤꯌꯥꯅ ꯃꯨꯟꯈꯤꯕ ꯑꯩꯈꯣꯏꯒꯤ ꯅꯤꯡꯇꯝꯕ ꯍꯟꯖꯤꯟꯕꯒꯤ ꯂꯥꯜꯍꯧ ꯑꯁꯤ ꯑꯩꯈꯣꯏꯒꯤꯗꯤ ꯑꯃꯠꯇ ꯉꯥꯏꯔꯕ ꯇꯉꯥꯏ ꯐꯗ꯭ꯔꯕ ꯈꯣꯡꯖꯪꯅꯤ ꯍꯥꯏꯔꯦꯅꯁꯨ ꯄꯥꯎ ꯑꯁꯤꯗ ꯄꯜꯂꯛꯂꯤ꯫ ꯃꯈꯥ ꯆꯠꯊꯔꯛꯄ ꯑꯣꯏꯅ ꯄꯥꯎꯅꯤꯡꯈꯣꯜ ꯄꯥꯎꯆꯦꯗꯒꯤ ꯑꯇꯣꯞꯄ ꯄꯥꯎ ꯈꯔꯅ, KCP PWG MC ꯌꯨꯅꯤꯐꯤꯀꯦꯁꯟꯅ ꯀ꯭ꯌꯨꯅꯦꯠ ꯅꯣꯏꯗꯥ ꯁꯦꯛꯇꯔ 143ꯒ ꯃꯔꯤ ꯂꯩꯅꯕ ꯀꯦꯁ ꯀ꯭ꯂꯣꯖ ꯇꯧꯈ꯭ꯔꯦ꯫ ꯀ꯭ꯌꯨꯅꯦꯠ ꯅꯣꯏꯗꯥ sector 143 online direct selling business case number 115 tribunal 205 January 15, 2025 ꯑꯁꯤꯒꯤ ꯃꯇꯥꯡꯗ ꯀꯪꯂꯩꯄꯥꯛ Communist Party People's War Group, PWGꯒꯤ final investigation report ꯂꯩꯕꯥꯛ ꯃꯤꯌꯥꯝꯗ ꯊꯝꯖꯔꯤ ꯍꯥꯏꯅ ꯂꯣꯅ ꯊꯤꯡꯈ꯭ꯔꯕ ꯄꯥꯔꯇꯤ ꯑꯁꯤꯒꯤ PRO ꯁꯤꯡꯈꯩꯉꯥꯟꯕꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯔꯤꯄꯣꯔꯠꯀꯤ ꯃꯇꯨꯡ ꯏꯟꯅ ꯀ꯭ꯌꯨꯅꯦꯠ ꯀꯝꯄꯅꯤ ꯑꯁꯤ e-commerce online direct selling marketing businessꯇ ꯗꯤꯜ ꯇꯧꯕ ꯀꯝꯄꯅꯤ ꯑꯃꯅꯤ꯫ ꯕꯤꯖꯤꯅꯦꯁ ꯑꯁꯤꯗ ꯂꯅꯥꯏ ꯃꯤꯑꯣꯏ ꯑꯃꯅ ꯅꯧꯅ ꯌꯥꯎꯒꯦ ꯍꯥꯏꯔꯕꯗꯤ ꯔꯦꯖꯤꯁꯇ꯭ꯔꯦꯁꯟ ꯀꯝꯄꯜꯁꯔꯤ ꯑꯣꯏ꯫ ꯔꯦꯖꯤꯁꯇ꯭ꯔꯦꯁꯟ ꯀꯝꯄꯜꯁꯔꯤ ꯑꯣꯏꯕꯗ ꯅꯠꯇꯅ ꯄ꯭ꯔꯗꯛ ꯄꯔꯆꯦꯁ ꯄꯣꯂꯤꯁꯤ ꯑꯁꯤꯁꯨ ꯀꯝꯄꯜꯁꯔꯤ ꯑꯣꯏ꯫ ꯄꯔꯆꯦꯁ ꯄꯣꯂꯤꯁꯤ ꯑꯁꯤ ꯀꯝꯄꯜꯁꯔꯤ ꯑꯣꯏꯕꯅ ꯃꯔꯝ ꯑꯣꯏꯔꯒ ꯅꯧꯅ ꯔꯦꯖꯤꯁꯇꯔ ꯇꯧꯔꯛꯂꯤꯕ ꯃꯦꯝꯕꯔꯁꯤꯡꯗ ꯃꯁꯥ ꯃꯁꯥꯅ ꯄꯥꯝꯖꯕ ꯄ꯭ꯔꯗꯛ ꯂꯩꯕꯒꯤ ꯈꯨꯗꯣꯡꯆꯥꯕ ꯄꯤꯔꯤ꯫ ꯄ꯭ꯔꯗꯛ ꯑꯃ ꯂꯩꯔꯕ ꯃꯅꯨꯡꯗ ꯀꯔꯤꯒꯨꯝꯕ ꯄ꯭ꯔꯗꯛ ꯑꯗꯨ ꯄꯥꯝꯕꯤꯗꯕ ꯇꯥꯔꯒꯗꯤ ꯔꯤꯐꯟ ꯀ꯭ꯂꯦꯝ ꯇꯧꯕꯒꯤ ꯈꯨꯗꯣꯡꯆꯥꯕꯁꯨ ꯄꯤꯔꯤ꯫ ꯇꯧꯕꯇꯕꯨ ꯔꯤꯐꯟ ꯀ꯭ꯂꯦꯝ ꯑꯁꯤ ꯃꯦꯝꯕꯔ ꯑꯗꯨꯅ ꯊꯥ ꯑꯃꯒꯤ ꯃꯅꯨꯡꯗ ꯇꯧꯍꯧꯒꯗꯕꯅꯤ꯫ ꯍꯥꯏꯔꯤꯕ ꯊꯥ ꯑꯃꯁꯤꯒꯤ ꯃꯅꯨꯡꯗ ꯔꯤꯐꯟ ꯀ꯭ꯂꯦꯝ ꯇꯧꯍꯧꯗꯕꯁꯤꯡ ꯑꯗꯨꯒꯤꯗꯤ ꯀ꯭ꯌꯨꯅꯦꯠꯀꯤ ꯔꯤꯐꯟ ꯄꯣꯂꯤꯁꯤꯒꯤ ꯃꯇꯨꯡ ꯏꯟꯅ ꯆꯥꯗ 100 ꯀꯦꯁꯕꯦꯛꯀꯤ ꯈꯨꯗꯣꯡꯆꯥꯕ ꯄꯤꯔꯤ꯫ ꯑꯗꯨꯕꯨ ꯃꯦꯝꯕꯔ ꯑꯃꯅ ꯃꯇꯝ ꯆꯥꯅ, ꯍꯥꯏꯕꯗꯤ ꯊꯥ ꯑꯃꯒꯤ ꯃꯅꯨꯡꯗ ꯔꯤꯐꯟ ꯀ꯭ꯂꯦꯝ ꯇꯧꯍꯧꯗꯕ ꯇꯥꯔꯒꯗꯤ ꯄ꯭ꯔꯗꯛ ꯑꯗꯨ ꯂꯩꯕꯗ ꯆꯪꯈꯤꯕ ꯁꯦꯜ ꯀ꯭ꯌꯨꯅꯦꯠꯅ ꯔꯤꯐꯟ ꯇꯧꯗꯦ꯫ E-commerce direct B2B selling company ꯑꯣꯏꯕꯅ ꯑꯞꯂꯥꯏꯟ ꯑꯃꯅ ꯃꯍꯥꯛꯀꯤ ꯃꯈꯥꯗ ꯗꯥꯎꯟꯂꯥꯏꯟ ꯍꯥꯞꯄ ꯍꯥꯏꯕꯁꯤ ꯀꯝꯄꯅꯤ ꯑꯁꯤꯒꯤ ꯄ꯭ꯔꯣꯇꯣꯀꯣꯜꯅꯤ꯫ ꯃꯔꯝ ꯑꯁꯤꯅ ꯑꯞꯂꯥꯏꯟ ꯑꯣꯏꯔꯤꯕ ꯃꯦꯝꯕꯔ ꯑꯃꯅ ꯃꯍꯥꯛꯀꯤ ꯃꯈꯥꯗ ꯌꯥꯎꯔꯤꯕ ꯗꯥꯎꯟꯂꯥꯏꯟꯁꯤꯡ ꯑꯗꯨꯅ ꯃꯇꯝ ꯆꯥꯅ ꯔꯤꯐꯟ ꯀ꯭ꯂꯦꯝ ꯇꯧꯍꯧꯗꯕ ꯇꯥꯔꯒꯗꯤ ꯑꯞꯂꯥꯏꯟ ꯑꯗꯨꯅ ꯗꯥꯎꯟꯂꯥꯏꯟ ꯑꯗꯨꯒꯤ ꯁꯦꯜ ꯍꯟꯐꯝ ꯊꯣꯛꯏ꯫ ꯑꯗꯨꯕꯨ ꯗꯥꯎꯟꯂꯥꯏꯟꯁꯤꯡ ꯑꯗꯨꯅ ꯃꯇꯝ ꯆꯥꯅ ꯑꯞꯂꯥꯏꯟ ꯑꯗꯨꯗ ꯔꯤꯐꯟ ꯀ꯭ꯂꯦꯝ ꯇꯧꯍꯧꯗꯕ ꯇꯥꯔꯒꯗꯤ ꯑꯞꯂꯥꯏꯟ ꯑꯗꯨꯅ ꯗꯥꯎꯟꯂꯥꯏꯟꯁꯤꯡ ꯑꯗꯨꯒꯤ ꯁꯦꯜ ꯍꯟꯐꯝ ꯊꯣꯛꯇꯦ ꯍꯥꯏꯕꯁꯤ ꯏꯟꯚꯦꯁꯇꯤꯒꯦꯁꯟ ꯑꯁꯤꯒꯤ ꯔꯤꯄꯣꯔꯠ ꯑꯁꯤꯅ ꯊꯝꯂꯤ꯫ KCP PWGꯒꯤ ꯑꯣꯏꯕ ꯋꯥꯔꯣꯜꯗꯤ ꯍꯥꯏꯔꯤꯕ ꯀ꯭ꯌꯨꯅꯦꯠ ꯅꯣꯏꯗꯥ sector 143 online direct selling business case number 115 tribunal January 15, ꯏꯪ 2025 ꯑꯁꯤ ꯉꯁꯤ ꯖꯅꯋꯥꯔꯤ 22, ꯏꯪ 2025 ꯔꯤꯄꯣꯔꯠ ꯑꯁꯤ ꯂꯩꯕꯥꯛ ꯃꯤꯌꯥꯝꯅ ꯈꯪꯍꯟꯕꯒ ꯂꯣꯏꯅꯅ ꯀꯦꯁ ꯑꯁꯤ ꯀ꯭ꯂꯣꯖ ꯇꯧꯖꯔꯦ ꯑꯃꯁꯨꯡ ꯃꯈꯥ ꯇꯥꯔꯛꯄꯗ ꯌꯥꯑꯣꯟꯂꯨꯞ ꯑꯃꯠꯇꯅ ꯀꯦꯁ ꯑꯁꯤ ꯑꯃꯨꯛ ꯍꯟꯅ ꯔꯤꯑꯣꯄꯟ ꯇꯧꯕꯤꯗꯅꯕ ꯂꯨꯞ ꯑꯁꯤꯒꯤ ꯃꯥꯏꯀꯩꯗꯒꯤ ꯈꯪꯍꯜꯂꯛꯂꯤ꯫ ꯂꯣꯏꯁꯤꯜꯂꯛꯄ ꯑꯣꯏꯅ ꯁ꯭ꯄꯦꯁꯦꯜ ꯀꯟꯇꯦꯟ ꯑꯃ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯒꯦ꯫ ꯀꯨꯀꯤꯁꯤꯡꯅ ꯃꯤꯇꯩ ꯑꯃꯁꯨꯡ ꯅꯥꯒꯥꯁꯤꯡꯗ ꯁꯤꯡꯅꯕꯒꯤ ꯆꯥꯡ ꯍꯦꯟꯒꯠꯂꯛꯄ꯫ ꯏꯂꯤꯒꯦꯜ ꯃꯥꯏꯒ꯭ꯔꯦꯟꯠ ꯆꯤꯟ ꯀꯨꯀꯤ-ꯖꯧꯁꯤꯡꯅ ꯃꯤꯇꯩ ꯃꯤꯌꯥꯝꯒꯤ ꯃꯊꯛꯇ ꯂꯥꯟꯗꯥ ꯆꯠꯊꯗꯨꯅ ꯃꯤꯇꯩ ꯈꯨꯟꯅꯥꯏ ꯃꯨꯠꯊꯠꯅꯕ ꯖꯦꯅꯣꯁꯥꯏꯗ ꯆꯠꯊꯕ ꯉꯝꯂꯛꯂꯤꯕ ꯑꯁꯤ ꯃꯈꯣꯏꯒꯤ ꯇꯨꯡꯗ ꯀꯅꯥꯒꯨꯝꯕ ꯑꯀꯟꯕ ꯐꯣꯔꯁ ꯑꯃꯅ ꯂꯦꯞꯄꯗꯒꯤꯅꯤ꯫ ꯂꯝꯍꯦꯟ ꯇꯨꯍꯦꯟꯕꯁꯤꯡꯅ ꯃꯤꯇꯩ ꯐꯨꯔꯨꯞ ꯃꯨꯠꯊꯠꯅꯕ ꯑꯃꯗꯤ ꯑꯄꯨꯟꯕꯒꯤ ꯁꯛꯇꯝ ꯊꯨꯒꯥꯏꯅꯕ ꯍꯣꯠꯅꯔꯤꯕꯁꯤꯗꯒꯤ ꯍꯦꯟꯗꯣꯛꯇꯨꯅ ꯆꯤꯡꯒꯤ ꯑꯄꯤꯛ ꯑꯄꯤꯛꯄ ꯇ꯭ꯔꯥꯏꯕꯦꯜ ꯀꯥꯡꯂꯨꯞꯁꯤꯡꯕꯨ ꯀꯨꯀꯤ ꯀꯥꯡꯂꯨꯞꯇ ꯑꯣꯟꯊꯣꯛꯅꯕ ꯑꯀꯟꯕ ꯂꯥꯟꯊꯦꯡꯁꯨ ꯂꯦꯞꯇꯅ ꯆꯠꯊꯔꯤ꯫ ꯀꯨꯀꯤ ꯀꯥꯡꯂꯨꯞꯇ ꯑꯣꯟꯁꯤꯜꯂꯨ ꯍꯥꯏꯕꯗ ꯌꯥꯗꯕ ꯀꯥꯡꯂꯨꯞ ꯑꯗꯨꯒꯤ ꯃꯤꯑꯣꯏꯁꯤꯡꯅ ꯀꯤꯍꯟ ꯈꯪꯍꯟꯕ, ꯐꯨꯕ ꯆꯩꯕꯗꯒꯤ ꯍꯦꯟꯗꯣꯛꯇꯨꯅ ꯅꯣꯡꯃꯩꯅ ꯀꯥꯞꯂꯒ ꯍꯥꯠꯄꯒꯤ ꯋꯥꯊꯣꯛꯁꯤꯡꯁꯨ ꯊꯣꯛꯂꯤ꯫ ꯂꯝꯍꯦꯟ ꯇꯨꯍꯦꯟꯕꯁꯤꯡꯅ ꯆꯠꯊꯔꯤꯕ ꯑꯁꯤ ꯃꯤꯑꯣꯏꯕꯒꯤ ꯍꯤꯡꯅꯕꯒꯤ ꯍꯛꯇ ꯑꯆꯧꯕ ꯁꯤꯡꯅꯕꯅꯤ꯫ ꯑꯄꯤꯛꯄ ꯀꯥꯡꯂꯨꯞꯀꯤ ꯃꯤꯑꯣꯏꯁꯤꯡꯕꯨ ꯃꯈꯣꯏꯒꯤ ꯈꯌꯥꯠꯅꯨꯡꯗ ꯌꯣꯠꯁꯤꯟꯅꯅꯕ ꯍꯣꯠꯅꯕꯒꯤ ꯃꯊꯛꯇ ꯌꯦꯜꯍꯧꯃꯤ ꯅꯥꯒꯥ ꯀꯥꯡꯂꯨꯞꯀꯤ ꯃꯤꯑꯣꯏꯁꯤꯡꯒꯤ ꯃꯊꯛꯇ ꯐꯥꯎꯕ ꯁꯤꯡꯅꯗꯨꯅ ꯅꯥꯒꯥꯒꯤ ꯑꯦꯔꯤꯌꯥꯁꯤꯡ ꯈꯨꯗꯨꯝ ꯆꯟꯅꯅꯕ ꯍꯣꯠꯅꯕ ꯂꯦꯞꯇꯦ꯫ ꯃꯁꯤꯗꯒꯤ ꯍꯦꯟꯗꯣꯛꯇꯨꯅ ꯈꯨꯠ ꯊꯥꯕꯒꯤ ꯊꯕꯛꯁꯤꯡ ꯐꯥꯎꯕ ꯆꯠꯊꯔꯛꯈꯤꯕꯗꯒꯤ ꯅꯥꯒꯥ ꯑꯃꯁꯨꯡ ꯀꯨꯀꯤ ꯑꯅꯤꯒꯤ ꯃꯔꯛꯇ ꯃꯤꯁꯤ ꯃꯤꯅꯝ ꯃꯩꯍꯧ ꯂꯥꯡꯄꯣꯛ ꯌꯥꯎꯕ ꯋꯥꯊꯣꯛꯁꯤꯡ ꯑꯃꯨꯛ ꯍꯟꯅ ꯊꯣꯛꯂꯛꯄ ꯌꯥꯕꯒꯤ ꯐꯤꯕꯝꯗ ꯂꯩꯔꯛꯂꯤꯕꯁꯤ ꯂꯥꯏꯕꯛ ꯊꯤꯕꯅꯤ꯫ ꯃꯃꯥꯡꯗ ꯅꯥꯒꯥ ꯑꯃꯁꯨꯡ ꯀꯨꯀꯤ ꯑꯅꯤꯒꯤ ꯃꯔꯛꯇ ꯂꯣꯏꯈꯝ ꯅꯥꯏꯗꯕ ꯍꯥꯠꯅ ꯁꯨꯅꯕꯒꯤ ꯋꯥꯊꯣꯛꯇ ꯅꯥꯀꯜ ꯑꯅꯤꯒꯤ ꯃꯤꯑꯣꯏ ꯂꯤꯁꯤꯡ ꯀꯌꯥ ꯁꯤꯈꯤꯕ, ꯌꯨꯝ ꯀꯩ ꯀꯌꯥ ꯇꯥꯡꯒꯣꯏ ꯑꯣꯟꯈꯤꯕ ꯑꯗꯨꯒꯤ ꯃꯈꯥ ꯆꯠꯊꯔꯛꯄ ꯑꯣꯏꯅ ꯀꯨꯀꯤꯁꯤꯡꯅ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯑꯃꯗꯤ ꯃꯤꯇꯩꯒꯤ ꯀꯥꯡꯈꯨꯜ ꯃꯨꯠꯊꯠꯅꯕ ꯂꯥꯟꯗꯥꯔꯛꯂꯤꯕ ꯑꯁꯤꯒꯤ ꯅꯨꯡꯒꯤ ꯑꯣꯏꯕ ꯑꯔꯣꯟꯕ ꯀꯔꯤ ꯂꯩꯕꯒꯤꯅꯣ ꯍꯥꯏꯕꯗꯨ ꯃꯤꯌꯥꯝꯅ ꯊꯤꯗꯣꯛꯇꯨꯅ ꯃꯇꯝ ꯆꯥꯅ ꯃꯃꯨ ꯂꯥꯏꯊꯦꯛꯍꯧꯗ꯭ꯔꯕꯗꯤ ꯃꯅꯤꯄꯨꯔꯗ ꯂꯣꯏꯈꯝ ꯅꯥꯏꯗ꯭ꯔꯕ ꯀꯥꯡꯂꯨꯞꯀꯤ ꯏꯔꯥꯡꯅ ꯃꯔꯝ ꯑꯣꯏꯗꯨꯅ ꯇꯪꯗꯨ ꯂꯩꯇꯥꯗꯕ ꯂꯝꯗꯝ ꯑꯣꯏꯗꯨꯅ ꯆꯥꯎꯈꯠꯄꯒꯤ ꯃꯥꯏꯀꯩꯗꯒꯤ ꯈꯨꯃꯥꯡ ꯆꯥꯎꯁꯤꯟꯕ ꯉꯝꯗꯕꯗꯒꯤ ꯂꯩꯈꯥ ꯇꯥꯔꯕ ꯁ꯭ꯇꯦꯠ ꯑꯣꯏꯔꯛꯂꯒꯅꯤ꯫ ꯂꯝꯍꯦꯟ ꯇꯨꯍꯦꯟꯕ ꯃꯥꯏꯒ꯭ꯔꯦꯟꯠ ꯏꯃꯤꯒ꯭ꯔꯦꯟꯠ ꯆꯤꯟ ꯀꯨꯀꯤ ꯖꯧꯒꯤ ꯀꯥꯡꯂꯨꯞꯅ ꯁ꯭ꯇꯦꯠ ꯑꯁꯤꯗ ꯆꯠꯊꯔꯤꯕ ꯋꯥꯔ ꯀ꯭ꯔꯥꯏꯝꯁꯤꯡꯒꯤ ꯃꯇꯥꯡꯗ ꯁꯦꯟꯇ꯭ꯔꯦꯜ ꯒꯣꯚꯔꯟꯃꯦꯟꯠꯅ ꯂꯤꯁꯥꯡ ꯊꯥꯗꯨꯅ ꯇꯨꯃꯤꯟꯅ ꯌꯦꯡꯗꯨꯅ ꯂꯩꯔꯕꯗꯤ ꯃꯁꯤꯒꯤ ꯆꯩꯊꯦꯡ ꯂꯩꯕꯥꯛ ꯑꯁꯤꯒꯤ ꯃꯤꯌꯥꯝ ꯄꯨꯝꯅꯃꯛꯇꯁꯨ ꯃꯥꯌꯣꯛꯅꯔꯛꯂꯣꯏ ꯍꯥꯏꯅꯤꯡꯉꯥꯏ ꯂꯩꯇꯦ꯫ ꯐꯤꯚꯝ ꯑꯁꯤ ꯌꯧꯔꯛꯄ ꯃꯇꯝꯗ ꯁꯦꯟꯇ꯭ꯔꯦꯜ ꯒꯣꯚꯔꯟꯃꯦꯟꯠꯀꯤ ꯀꯣꯛ ꯆꯤꯛꯄ ꯑꯣꯏꯔꯛꯇꯨꯅ ꯇꯨꯃꯤꯟꯅ ꯂꯩꯕ ꯌꯥꯔꯛꯂꯣꯏ꯫ ꯃꯅꯤꯄꯨꯔꯒꯤ ꯑꯄꯨꯟꯕ ꯁꯛꯇꯝ ꯀꯥꯏꯕꯒꯤ ꯐꯤꯚꯝ ꯌꯧꯔꯛꯄ ꯃꯇꯝꯗ ꯏꯟꯗꯤꯌꯥꯒꯤ ꯑꯄꯨꯟꯕ ꯁꯛꯇꯝ ꯀꯥꯏꯅꯕꯒꯤ ꯃꯔꯝ ꯑꯣꯏꯔꯛꯀꯅꯤ ꯍꯥꯏꯕꯗꯨ ꯁꯦꯟꯇ꯭ꯔꯦꯜ ꯒꯣꯚꯔꯟꯃꯦꯟꯠꯀꯤ ꯂꯨꯆꯤꯡꯕꯁꯤꯡꯅ ꯈꯪꯅ ꯑꯄꯨꯟꯕꯒꯤ ꯁꯛꯇꯝ ꯊꯨꯒꯥꯏꯅꯕ ꯂꯥꯟꯗꯥꯔꯛꯈꯤꯕꯁꯤꯡ ꯈꯨꯗꯤꯡꯃꯛ ꯃꯇꯝ ꯆꯥꯅ ꯊꯤꯡꯕ ꯑꯃꯗꯤ ꯆꯩꯔꯥꯛ ꯄꯤꯕꯒꯤ ꯊꯧꯔꯥꯡ ꯂꯧꯈꯠꯂꯕꯗꯤ ꯂꯨꯆꯤꯡꯕꯁꯤꯡꯒꯤ ꯑꯁꯤꯡꯕ ꯈꯣꯡꯊꯥꯡ ꯑꯣꯏꯒꯅꯤ꯫ ꯂꯩꯕꯥꯛ ꯑꯁꯤꯒꯤ ꯁ꯭ꯇꯦꯠ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯍꯣꯠꯅꯗꯨꯅ ꯃꯤꯇꯣꯞ ꯂꯃꯦꯟ ꯇꯨꯍꯦꯟꯕꯁꯤꯡꯅ ꯌꯦꯜꯍꯧꯃꯤ ꯂꯝꯒꯤ ꯃꯄꯨꯁꯤꯡꯒꯤ ꯀꯥꯡꯈꯨꯜ ꯃꯨꯊꯠꯅꯕ ꯇꯝꯊꯤꯕ ꯃꯤꯍꯥꯠ ꯆꯠꯊꯔꯛꯂꯤꯕꯁꯤꯒꯤ ꯃꯇꯥꯡꯗ ꯁꯦꯟꯇ꯭ꯔꯦꯜ ꯒꯣꯚꯔꯟꯃꯦꯟꯠꯀꯤ ꯂꯨꯆꯤꯡꯕꯁꯤꯡ, ꯃꯔꯨꯑꯣꯏꯅ ꯄ꯭ꯔꯥꯏꯝ ꯃꯤꯅꯤꯁꯇꯔꯅ ꯋꯥ ꯉꯥꯡꯕ ꯇꯧꯗꯅ ꯇꯨꯃꯤꯟꯅ ꯀꯨꯝꯍꯩ ꯌꯦꯡꯕꯒꯨꯝ ꯂꯩꯔꯛꯄ ꯑꯁꯤ ꯆꯍꯤ 2 ꯃꯄꯨꯡ ꯐꯥꯖꯤꯜꯂꯛꯂꯤ꯫ ꯁꯦꯟꯇ꯭ꯔꯦꯜ ꯒꯣꯚꯔꯟꯃꯦꯟꯠꯅ ꯋꯥꯊꯣꯛ ꯑꯁꯤꯒꯤ ꯃꯇꯥꯡꯗ ꯇꯨꯃꯤꯟꯅ ꯂꯩꯔꯤꯕꯁꯤ ꯑꯄꯨꯟꯕꯒꯤ ꯁꯛꯇꯝ ꯂꯥꯟꯗꯥꯔꯛꯂꯤꯕ ꯂꯃꯦꯟ ꯇꯨꯍꯦꯟꯕꯁꯤꯡꯒꯤ ꯈꯣꯡꯊꯥꯡ ꯆꯨꯝꯃꯤ ꯍꯥꯏꯅ ꯂꯧꯕꯒꯤꯔꯥ ꯍꯥꯏꯕꯁꯤꯅꯤ꯫ ꯀꯔꯤꯒꯨꯝꯕ ꯂꯥꯟꯗꯥ ꯑꯁꯤ ꯑꯆꯨꯝꯕꯅꯤ ꯍꯥꯏꯅ ꯂꯧꯕ ꯇꯥꯔꯕꯗꯤ ꯃꯅꯤꯄꯨꯔ ꯏꯟꯗꯤꯌꯥꯒꯤ ꯁꯔꯨꯛ ꯅꯠꯇ꯭ꯔꯒꯅ ꯁ꯭ꯇꯦꯠ ꯑꯃꯅꯤ ꯍꯥꯏꯅ ꯂꯧꯕ ꯉꯝꯗꯕꯅꯤ ꯍꯥꯏꯅ ꯂꯧꯔꯣꯏꯗꯕꯒꯤ ꯃꯔꯝ ꯀꯔꯤ ꯂꯩꯕꯒꯦ? ꯂꯩꯔꯛꯂꯤꯕ ꯋꯥꯍꯪꯁꯤꯡ ꯑꯁꯤꯒꯤ ꯄꯥꯎꯈꯨꯝ ꯃꯇꯝ ꯆꯥꯅ ꯄꯤꯗꯨꯅ ꯃꯤꯌꯥꯝꯒꯤ ꯆꯤꯡꯅꯕ ꯑꯃꯗꯤ ꯆꯃꯝꯅꯕ ꯀꯣꯛꯍꯟꯅꯅꯕ ꯍꯣꯠꯅꯐꯝ ꯊꯣꯛꯇꯕ꯭ꯔꯥ? ꯏꯟꯗꯤꯌꯥ ꯒꯣꯚꯔꯟꯃꯦꯟꯠꯅ ꯂꯩꯕꯥꯛ ꯑꯁꯤꯒꯤ ꯁ꯭ꯇꯦꯠ ꯑꯣꯏꯔꯤꯕ ꯃꯅꯤꯄꯨꯔꯒꯤ ꯑꯄꯨꯟꯕ ꯁꯛꯇꯝ ꯊꯨꯒꯥꯏꯅꯕ ꯂꯃꯦꯟ ꯇꯨꯍꯦꯟꯕꯁꯤꯡꯅ ꯂꯥꯟꯗꯥꯔꯛꯂꯤꯕꯁꯤ ꯂꯩꯕꯥꯛꯀꯤ ꯑꯄꯨꯟꯕ ꯁꯛꯇꯝꯗ ꯁꯤꯡꯅꯕꯅꯤ ꯍꯥꯏꯅ ꯂꯧꯕ ꯇꯥꯔꯕꯗꯤ ꯂꯥꯟꯗꯥꯔꯛꯂꯤꯕꯁꯤꯡꯒꯤ ꯃꯊꯛꯇ ꯃꯤꯂꯤꯇꯔꯤ ꯑꯣꯄꯔꯦꯁꯟ ꯆꯠꯊꯗꯨꯅ ꯈꯨꯗꯛꯇꯒꯤ ꯂꯥꯛꯁꯤꯟꯅꯅꯕ ꯍꯣꯠꯅꯐꯝ ꯊꯣꯛꯏ꯫ ꯑꯗꯨꯕꯨ ꯃꯁꯤꯒꯤ ꯑꯣꯟꯅ ꯇꯩꯅꯕꯗ ꯂꯥꯟꯗꯥꯔꯛꯈꯤꯕꯁꯤꯡꯕꯨ ꯉꯥꯛ ꯁꯦꯟꯗꯨꯅ ꯊꯝꯕꯒ ꯂꯣꯏꯅꯅ ꯋꯥꯔꯤ ꯁꯥꯟꯅꯔꯒ ꯋꯥꯔꯣꯏꯁꯤꯟ ꯄꯨꯔꯛꯅꯕ ꯍꯣꯠꯅꯔꯤ ꯍꯥꯏꯕꯁꯤ ꯂꯥꯟꯗꯥꯔꯛꯈꯤꯕꯁꯤꯡꯒꯤ ꯑꯅꯤꯡꯕ ꯑꯃꯁꯨꯡ ꯑꯄꯥꯝꯕ ꯈꯔ ꯐꯪꯍꯟꯅꯅꯕ ꯍꯣꯠꯅꯗꯨꯅ ꯂꯩꯕꯥꯛꯀꯤ ꯑꯄꯨꯟꯕ ꯁꯛꯇꯝ ꯉꯥꯛꯂꯤꯕ ꯌꯦꯜꯍꯧꯃꯤ ꯆꯤꯡꯃꯤ ꯇꯝꯃꯤꯒꯤ ꯃꯤꯌꯥꯝꯕꯨ ꯕꯂꯤꯒꯤ ꯍꯥꯃꯦꯡꯒ ꯄꯥꯡꯈꯛꯅꯍꯟꯅꯅꯕ ꯍꯣꯠꯅꯕꯅꯤ ꯍꯥꯏꯅ ꯂꯧꯔꯣꯏꯗꯕꯒꯤ ꯃꯔꯝ ꯂꯩꯕ꯭ꯔꯥ? ꯏꯂꯤꯒꯦꯜ ꯃꯥꯏꯒ꯭ꯔꯦꯟ ꯂꯃꯦꯟ ꯇꯨꯍꯦꯟꯕꯁꯤꯡꯅ ꯂꯝꯒꯤ ꯃꯄꯨ ꯌꯦꯜꯍꯧꯃꯤꯁꯤꯡꯗ ꯁꯤꯡꯅꯕꯒꯤ ꯆꯥꯡ ꯍꯦꯟꯒꯠꯂꯛꯄ ꯍꯥꯏꯕꯁꯤ ꯃꯈꯣꯏꯒꯤ ꯃꯔꯨꯝꯗ ꯀꯅꯥꯒꯨꯝꯕ ꯈꯔꯅ ꯂꯦꯞꯄꯗꯒꯤ ꯉꯝꯂꯛꯈꯤꯕꯅꯤ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫